ꯂꯩꯁꯦ? ꯃꯌꯥꯝ ꯇꯥ ꯐꯨꯍꯜꯂꯨꯔꯣ? ꯅꯈꯣꯏ ꯅꯨꯄꯤ ꯑꯅꯤꯁꯦ ꯊꯥꯗꯣꯛꯑꯒ ꯌꯥꯝ ꯊꯨꯅ ꯆꯠꯈꯣ꯫ Camera, roll, action! ꯃꯥꯂꯪꯒꯤ ꯂꯤꯔꯤ ꯍꯨꯝꯕ ꯁꯥꯍꯨꯝꯗ꯫ ꯍꯥꯏ, ꯃꯗꯣ, ꯅꯪ ꯌꯣꯛꯎ ꯀꯣ, ꯅꯪ ꯌꯣꯛꯎ꯫ ꯅꯣꯏ ꯅꯄꯥꯝꯗ ꯌꯣꯛꯆꯣ꯫ ꯀꯩ ꯊꯣꯏ ꯇꯧ ꯍꯥꯏꯅꯣ? ꯏꯅꯤꯡꯇꯝꯅ꯫ ꯍꯣꯏ, ꯑꯁꯤꯕꯨ ꯂꯃꯥꯡꯁꯤ ꯅꯣꯏꯅꯤ ꯀꯩꯗꯧꯔꯤꯅꯣ ꯁꯤꯗ? ꯐꯤꯂꯝ ꯅꯝꯕꯒꯤ ꯂꯩꯔꯝꯕꯅꯦ꯫ ꯑꯩ ꯏꯃꯧ ꯏꯕꯦꯝꯗꯨ ꯁꯣꯝꯗ ꯂꯥꯛꯄ꯭ꯔꯥ? ꯒꯦꯠꯂꯣꯝꯗ ꯊꯣꯛꯈꯤꯕꯅꯤ꯫ ꯀꯔꯤꯅꯣ ꯅꯣꯏ ꯍꯥꯏꯗꯨꯕꯣ? ꯅꯆꯦ ꯂꯟꯆꯦꯟꯕꯤꯗꯨ ꯊꯤꯕ ꯈꯪꯗ꯭ꯔꯦꯕ? ꯊꯃꯣꯏ ꯑꯅꯤꯅ꯫ ꯃꯁꯦ ꯃꯃꯥ ꯃꯄꯥꯁꯨ ꯀꯌꯥ ꯅꯥꯇꯩ ꯆꯥꯔꯝꯃꯣꯏꯌꯦ꯫ ꯆꯤꯡꯌꯥꯁꯤꯗ ꯂꯩꯔꯝꯂꯤꯕ ꯂꯝꯍꯥꯡ ꯄꯨꯝꯅꯃꯛꯁꯨ ꯁꯦꯝꯒꯠ ꯁꯥꯒꯠꯇꯨꯅ ꯈꯨꯡꯒꯪꯁꯤꯒꯤ ꯃꯤꯑꯣꯏ ꯈꯨꯗꯤꯡꯃꯛ ꯊꯕꯛ ꯄꯤꯔꯤꯁꯤꯅꯤ꯫ ꯇꯥꯟꯕꯗ ꯌꯥꯗ꯭ꯔꯒꯅ ꯊꯣꯛꯇꯠꯂꯒ ꯍꯥꯠꯇꯣꯛꯈ꯭ꯔꯦ꯫ ꯍꯦ, ꯑꯆꯧꯕ, ꯏꯃꯧ ꯃꯅꯨꯡꯗ ꯂꯩꯈꯤꯕꯅꯤꯅꯦ꯫ ꯏꯃꯧ ꯂꯩꯈꯤꯕꯅꯤꯅꯦ, ꯑꯝꯇ ꯆꯠꯂꯣ꯫